ꯑꯍꯥꯟꯕꯗ ꯃꯔꯨꯑꯣꯏꯕ ꯄꯥꯎ꯫ ꯃꯍꯦꯁꯣꯔ ꯊꯧꯅꯥꯎꯖꯝ ꯏꯝꯐꯥꯜꯗ ꯊꯣꯔꯛꯂꯦ꯫ ꯃꯁꯤꯡ ꯌꯥꯝꯂꯕ ꯃꯤꯌꯥꯝꯅ ꯑꯦꯌꯔꯄꯣꯔꯠꯇ ꯂꯩ ꯄꯔꯦꯡ ꯍꯨꯛꯇꯨꯅ ꯍꯔꯥꯎ ꯇꯌꯥꯝꯅ ꯑꯣꯛꯈ꯭ꯔꯦ꯫ ꯃꯅꯤꯄꯨꯔꯗ ꯊꯣꯛꯂꯤꯕ ꯂꯥꯟ ꯑꯁꯤ ꯃꯩꯇꯩ, ꯃꯤꯇꯩ ꯁꯦꯗꯨꯜ ꯇ꯭ꯔꯥꯏꯕ ꯗꯤꯃꯥꯟꯒ ꯃꯔꯤ ꯑꯃꯠꯇ ꯂꯩꯅꯗꯦ꯫ ꯑꯔꯣꯟꯕ ꯑꯦꯖꯦꯟꯗꯥ ꯀꯌꯥ ꯃꯅꯨꯡꯗ ꯊꯝꯂꯒ ꯑꯁꯨꯝꯅ ꯁꯤꯟꯗꯨꯅ ꯆꯠꯈꯤꯕ ꯈꯣꯡꯆꯠꯇꯒꯤ ꯆꯤꯟ ꯀꯨꯀꯤ ꯖꯣꯁꯤꯡꯅ ꯍꯧꯔꯛꯈꯤꯕꯅꯤ ꯍꯥꯏꯅ STDCMꯅ ꯍꯥꯏꯈ꯭ꯔꯦ꯫ ꯑꯃꯗꯤ ꯃꯅꯤꯄꯨꯔ ꯁ꯭ꯇꯦꯠ ꯔꯨꯔꯦꯜ ꯂꯥꯏꯚꯂꯤꯍꯨꯗ ꯃꯤꯁꯟꯅ ꯔꯤꯂꯤꯐ ꯀꯦꯝꯞꯁꯤꯡꯗ ꯂꯩꯔꯤꯕ ꯑꯉꯥꯡꯁꯤꯡꯒꯤ ꯆꯤꯟꯖꯥꯛꯇ ꯃꯆꯤ ꯑꯣꯏꯕ ꯑꯋꯥꯠꯄꯁꯤꯡ ꯃꯦꯟꯈꯠꯅꯕ ꯃꯃꯥꯁ ꯅ꯭ꯌꯨꯇ꯭ꯔꯤꯃꯤꯛꯁ ꯄꯨꯊꯣꯛꯈ꯭ꯔꯦ꯫ ꯃꯌꯥꯝꯕꯨ ꯈꯨꯔꯨꯝꯖꯔꯤ꯫ ꯅꯣꯔꯠ ꯏꯁ꯭ꯠ ꯋꯤꯟꯗꯣꯒꯤ ꯅꯨꯡꯊꯤꯜꯒꯤ ꯄꯥꯎ ꯃꯤꯠꯌꯦꯡ ꯇꯥꯕꯤꯔꯤꯕꯁꯤꯡꯕꯨ ꯃꯣꯅꯤꯀꯥ ꯁꯅꯥꯁꯝꯅ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯍꯧꯈꯤꯕ ꯊꯥ 3-4ꯔꯣꯝ ꯗꯦꯜꯂꯤ ꯌꯥꯎꯅ ꯏꯟꯗꯤꯌꯥꯒꯤ ꯇꯣꯉꯥꯟ ꯇꯣꯉꯥꯟꯕ ꯁ꯭ꯇꯦꯠ ꯑꯃꯗꯤ ꯁꯤꯇꯤꯁꯤꯡꯗ ꯆꯠꯇꯨꯅ ꯍꯧꯖꯤꯛ ꯂꯩꯔꯤꯕ ꯐꯨꯔꯨꯞꯀꯤ ꯏꯔꯥꯡ ꯑꯁꯤꯒ ꯃꯔꯤ ꯂꯩꯅꯅ ꯁꯦꯟꯇꯔꯒꯤ ꯂꯨꯆꯤꯡꯕꯁꯤꯡ ꯑꯃꯗꯤ ꯃꯤꯌꯥꯝꯗ ꯑꯆꯨꯝꯕ ꯈꯪꯍꯟꯅꯕ ꯑꯀꯟꯕ ꯀꯦꯝꯄꯦꯟ ꯇꯧꯔꯨꯔꯕ ꯃꯇꯨꯡꯗ ꯀꯩꯁꯥꯝꯊꯣꯡ ACꯗ ꯃꯤꯈꯜ ꯊꯦꯡꯅꯈꯤꯕ ꯔꯤꯄꯕ꯭ꯂꯤꯀꯟ ꯄꯥꯔꯇꯤ ꯑꯣꯐ ꯏꯟꯗꯤꯌꯥ ꯑꯊꯋꯥꯂꯦꯒꯤ ꯁ꯭ꯇꯦꯠ ꯄ꯭ꯔꯁꯤꯗꯦꯟꯠ ꯃꯍꯦꯁꯣꯔ ꯊꯧꯅꯥꯎꯖꯝ ꯉꯁꯤ ꯏꯝꯐꯥꯜꯗ ꯊꯨꯡꯂꯔꯦ꯫ ꯃꯍꯥꯛꯅ ꯉꯁꯤ ꯏꯝꯐꯥꯜꯒꯤ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯔꯄꯣꯔꯠꯇ ꯊꯨꯡꯂꯕꯗ ꯀꯩꯁꯥꯝꯊꯣꯡ AC ꯈꯛꯀꯤ ꯅꯠꯇꯅ ꯇꯣꯉꯥꯟ ꯇꯣꯉꯥꯟꯕ ꯃꯐꯝꯁꯤꯡꯗꯒꯤ ꯂꯥꯛꯄ ꯃꯁꯤꯡ ꯌꯥꯝꯂꯕ ꯅꯨꯄꯥ ꯑꯃꯗꯤ ꯅꯨꯄꯤ ꯃꯤꯌꯥꯝꯅ ꯍꯔꯥꯎ ꯇꯌꯥꯝꯅ ꯌꯥꯏꯐꯔꯦ ꯍꯥꯏꯕ ꯈꯣꯜꯂꯥꯎ ꯃꯔꯛꯇ ꯂꯩ ꯄꯔꯦꯡ ꯍꯨꯛꯇꯨꯅ ꯑꯣꯛꯈꯤ꯫ ꯃꯍꯥꯛꯅ ꯑꯦꯌꯔꯄꯣꯔꯠꯇ ꯊꯨꯡꯂꯕ ꯃꯇꯨꯡꯗ ꯄꯥꯎꯃꯤꯁꯤꯡꯗ ꯋꯥ ꯉꯥꯡꯕꯗ ꯃꯍꯥꯛ High Ground Protection Committee Against the Activities of Chin Kuki Narco Terroristꯅ ꯁꯤꯟꯗꯨꯅ ꯄꯥꯡꯊꯣꯛꯀꯗꯕ ꯃꯤꯌꯥꯝꯒꯤ ꯃꯤꯐꯝ ꯑꯁꯤꯗ ꯁꯔꯨꯛ ꯌꯥꯗꯕ ꯌꯥꯗꯦ ꯈꯟꯗꯨꯅ ꯃꯍꯥꯛ ꯊꯣꯔꯛꯄꯅꯤ ꯍꯥꯏꯈꯤ꯫ ꯃꯍꯥꯛꯅ ꯍꯥꯏ, ꯃꯅꯤꯄꯨꯔ ꯊꯨꯒꯥꯏꯅꯕ ꯍꯣꯠꯅꯕꯗ ꯃꯈꯣꯏꯒꯤ ꯕꯦꯛꯕꯣꯟ ꯑꯣꯏꯔꯤꯕ ꯄꯣꯄꯤ ꯄꯥꯝꯕꯤꯁꯤꯡ ꯃꯨꯊꯠꯇꯕ ꯌꯥꯗꯦ꯫ ꯀꯨꯀꯤ MLA 10ꯅ ꯃꯅꯤꯄꯨꯔ ꯊꯨꯒꯥꯏꯅꯕ ꯊꯧꯔꯥꯡꯗ ꯌꯥꯎꯁꯤꯜꯂꯒ ꯇꯧꯔꯛꯂꯤꯕ ꯑꯁꯤꯅ ꯃꯈꯣꯏ 10ꯃꯛ ꯗꯤꯁꯀ꯭ꯋꯥꯂꯤꯐꯥꯏ ꯇꯧꯍꯟꯗꯕ ꯌꯥꯗꯦ꯫ ꯃꯍꯥꯛꯅ ꯍꯥꯏ, ꯗꯤꯐꯦꯟꯁ ꯃꯤꯅꯤꯁꯇꯔ ꯔꯥꯖꯅꯥꯊ ꯁꯤꯡ ꯃꯁꯥꯅꯁꯨ ꯃꯉꯣꯟꯗ ꯃꯅꯤꯄꯨꯔꯗ ꯊꯥꯔꯤꯕ ꯄꯣꯄꯤ ꯄꯥꯝꯕꯤꯁꯤꯡ ꯃꯨꯊꯠꯅꯕ ꯑꯌꯥꯕ ꯄꯤꯈ꯭ꯔꯦ ꯍꯥꯏꯔꯕꯅꯤꯅ ꯁ꯭ꯇꯦꯠ ꯒꯚꯔꯟꯃꯦꯟꯠꯅ ꯑꯊꯨꯕ ꯃꯇꯝꯗ ꯍꯣꯠꯅꯗꯨꯅ ꯄꯣꯄꯤ ꯂꯣꯛꯄ ꯍꯧꯗ꯭ꯔꯤꯉꯩꯗ ꯅꯠꯇ꯭ꯔꯒ ꯂꯣꯏꯗ꯭ꯔꯤꯉꯩꯗ ꯃꯁꯤꯕꯨ ꯃꯔꯨ ꯐꯨꯛꯅ ꯃꯨꯊꯠꯅꯕ ꯊꯧꯔꯥꯡ ꯇꯧꯕ ꯆꯨꯝꯒꯅꯤ꯫ ꯆꯠꯂꯛꯂꯤꯕ ꯑꯩꯈꯣꯏ ꯃꯅꯤꯄꯨꯔꯕꯨ ꯊꯨꯒꯥꯏꯅꯕ, ꯏꯃꯥ ꯂꯩꯕꯥꯛꯄꯨ ꯊꯨꯒꯥꯏꯅꯕ ꯇꯧꯔꯛꯂꯤꯕ ꯃꯣꯏꯒꯤ ꯄ꯭ꯂꯥꯟ ꯁꯤ, ꯃꯣꯏꯒꯤ ꯕꯦꯛꯕꯣꯟ ꯑꯣꯏꯔꯤꯕ ꯄꯣꯄꯤꯁꯤ ꯃꯨꯊꯠꯇꯕ ꯌꯥꯗꯦ ꯇꯁꯦꯡꯅ꯫ ꯑꯗꯨ ꯃꯌꯥꯝꯁꯤꯅ ꯑꯦꯗꯃꯤꯅꯤꯁꯇ꯭ꯔꯦꯁꯟꯗ ꯌꯥꯎꯁꯜꯂꯒ ꯑꯩꯈꯣꯏ ꯃꯅꯤꯄꯨꯔꯕꯨ ꯊꯨꯒꯥꯏꯅꯕ ꯇꯧꯔꯛꯂꯤꯕ, ꯃꯣꯏꯒꯤ ꯂꯣꯗ ꯌꯥꯎꯁꯜꯂꯒ, ꯑꯦꯗꯃꯤꯅꯤꯁꯇ꯭ꯔꯦꯁꯟ ꯌꯥꯎꯁꯜꯂꯒ ꯇꯧꯔꯛꯂꯤꯕꯁꯦ ꯃꯣꯏꯕꯨ ꯗꯤꯁꯀ꯭ꯋꯥꯂꯤꯐꯥꯏ ꯇꯧꯗꯕ ꯌꯥꯗꯦ꯫ ꯑꯗꯨꯅ ꯀꯣꯑꯣꯔꯗꯤꯅꯦꯁꯟ ꯀꯃꯤꯇꯤꯁꯤꯅ ꯁꯤꯜꯂꯛꯂꯤꯕ ꯄ꯭ꯔꯣꯒ꯭ꯔꯥꯝꯁꯤꯗ ꯑꯩ ꯁꯔꯨꯛ ꯌꯥꯗꯕ ꯌꯥꯗꯦ ꯍꯥꯏꯗꯨꯅ ꯊꯣꯛꯆꯔꯛꯄꯅꯤ꯫ ꯑꯣꯅꯔꯦꯕꯜ ꯗꯤꯐꯦꯟꯁ ꯃꯤꯅꯤꯁꯇꯔꯅꯁꯨ ꯚꯔꯕꯦꯂꯤ ꯑꯩꯉꯣꯟꯗ ꯑꯌꯥꯕ ꯄꯤꯈ꯭ꯔꯦ ꯍꯥꯏꯕꯒꯤ ꯐꯦꯁ ꯇꯨ ꯐꯦꯁꯇ ꯍꯥꯏꯔꯛꯄ ꯂꯩꯔꯕꯅꯤꯅ, ꯃꯅꯤꯄꯨꯔ ꯒꯣꯚꯔꯟꯃꯦꯟꯠꯅꯁꯨ ꯑꯗꯨꯒ ꯑꯩꯈꯣꯏꯒꯤ ꯅꯥꯔꯀꯣꯇꯤꯛꯁ ꯗꯤꯄꯥꯔꯠꯃꯦꯟꯠꯅꯁꯨ ꯌꯥꯝ ꯊꯨꯅ ꯁꯤꯒꯤ ꯈꯤꯇꯪ ꯄ꯭ꯔꯣꯇꯣꯀꯣꯜ ꯆꯦꯅꯦꯜꯁꯦ ꯈꯤꯇꯪ ꯊꯨꯖꯟꯕꯤꯔꯒ, ꯄꯣꯄꯤ ꯂꯣꯛꯄ ꯂꯣꯏꯗ꯭ꯔꯤꯉꯩꯗ ꯃꯣꯏꯒꯤ ꯕꯦꯛꯕꯣꯟ ꯑꯣꯏꯔꯤꯕ ꯃꯅꯤꯄꯨꯔ ꯊꯨꯒꯥꯏꯅꯕ ꯁꯤꯜꯂꯤꯕ, ꯃꯈꯣꯏꯒꯤ ꯁꯦꯟ ꯇꯥꯟꯐꯝ ꯑꯃ ꯑꯣꯏꯔꯤꯕ ꯅꯥꯔꯀꯣꯇꯤꯛꯁꯇꯒꯤ ꯃꯈꯣꯏꯒꯤ ꯁꯦꯟ ꯇꯥꯟꯐꯝ ꯑꯃ ꯑꯣꯏꯔꯒ ꯑꯩꯈꯣꯏꯒꯤ ꯃꯅꯤꯄꯨꯔ ꯊꯨꯒꯥꯏꯅꯕ ꯇꯧꯔꯤꯕ ꯃꯣꯏꯒꯤ ꯕꯦꯛꯕꯣꯟ ꯑꯣꯏꯔꯤꯕ ꯄꯣꯄꯤꯁꯦ ꯃꯨꯊꯠꯅꯕꯒꯤꯗꯃꯛꯇ ꯑꯩꯈꯣꯏꯒꯤ ꯊꯨꯅ ꯈꯣꯡꯖꯪ ꯆꯪꯁꯤꯟꯕ, ꯊꯨꯅ ꯄ꯭ꯔꯣꯁꯦꯁ ꯄꯥꯏꯈꯠꯄ ꯃꯊꯧ ꯇꯥꯏ꯫ ꯁ꯭ꯇꯦꯠ ꯁꯔꯀꯥꯔꯅꯁꯨ ꯋꯥꯔ ꯑꯣꯟ ꯗ꯭ꯔꯒꯁ ꯀꯦꯝꯄꯦꯟ ꯑꯃ ꯍꯥꯟꯅꯗꯒꯤ ꯆꯠꯊꯔ ꯂꯩꯕ ꯄꯣꯠꯅꯦ꯫ ꯑꯗꯨꯅ ꯃꯈꯣꯏꯅ ꯍꯦꯟꯅ ꯍꯔꯥꯎꯐꯝ ꯊꯣꯛꯏ, ꯃꯈꯣꯏꯅ ꯍꯦꯟꯅ ꯄ꯭ꯔꯣꯁꯦꯁꯁꯦ ꯆꯠꯊꯐꯝ ꯊꯣꯛꯏ ꯍꯥꯏꯇꯥꯔꯦ꯫ ꯏꯝꯐꯥꯜꯗ ꯊꯨꯡꯂꯔꯕ ꯃꯇꯨꯡꯗ ꯁꯤꯡꯖꯃꯩ ꯄꯤꯁꯨꯝ ꯃꯆꯥ ꯃꯅꯥꯛꯇ ꯂꯩꯕ ꯍꯥꯎ ꯒ꯭ꯔꯥꯎꯟꯗ ꯄꯥꯡꯊꯣꯛꯄ ꯃꯤꯌꯥꯝꯒꯤ ꯃꯤꯐꯝ ꯑꯃꯗ ꯃꯍꯦꯁꯣꯔ ꯊꯧꯅꯥꯎꯖꯝꯁꯨ ꯁꯔꯨꯛ ꯌꯥꯈꯤ꯫ ꯃꯤꯐꯝ ꯑꯗꯨꯗ ꯃꯤꯑꯣꯏ ꯂꯤꯁꯤꯡ ꯀꯌꯥꯅ ꯁꯔꯨꯛ ꯌꯥꯈꯤ꯫ ꯍꯧꯖꯤꯛ ꯃꯅꯤꯄꯨꯔꯗ ꯊꯣꯛꯂꯤꯕ ꯂꯥꯟ ꯑꯁꯤ ꯃꯩꯇꯩ, ꯃꯤꯇꯩ ꯁꯦꯗꯨꯜ ꯇ꯭ꯔꯥꯏꯕ, ST ꯗꯤꯃꯥꯟꯒ ꯃꯔꯤ ꯑꯃꯠꯇ ꯂꯩꯅꯗꯦ꯫ ꯃꯅꯤꯄꯨꯔ ꯍꯥꯏ ꯀꯣꯔꯠꯅ ꯇꯥꯈꯤꯕ ꯑꯣꯔꯗꯔ ꯑꯃꯒꯤ ꯃꯥꯌꯣꯛꯇ ꯑꯣꯜ ꯇ꯭ꯔꯥꯏꯕꯦꯜ ꯁ꯭ꯇꯨꯗꯦꯟꯠꯁ ꯌꯨꯅꯤꯌꯟ ꯃꯅꯤꯄꯨꯔ, ꯑꯠꯁꯨꯝꯅ ꯁꯤꯟꯗꯨꯅ ꯑꯔꯣꯟꯕ ꯑꯦꯖꯦꯟꯗꯥ ꯀꯌꯥ ꯃꯅꯨꯡꯗ ꯊꯝꯗꯨꯅ ꯆꯠꯈꯤꯕ ꯇ꯭ꯔꯥꯏꯕꯦꯜ ꯁꯣꯂꯤꯗꯥꯔꯤꯇꯤ ꯃꯥꯔꯆ ꯑꯗꯨꯅ ꯃꯩꯇꯩꯁꯤꯡꯗ ꯆꯤꯟ ꯀꯨꯀꯤ ꯖꯣ ꯇꯦꯔꯣꯔꯤꯁꯠꯁꯤꯡꯅ ꯂꯥꯟ ꯑꯁꯤ ꯍꯧꯔꯛꯈꯤꯕꯅꯤ ꯍꯥꯏꯕ ꯃꯌꯦꯛ ꯁꯦꯡꯅ ꯇꯥꯛꯂꯦ ꯍꯥꯏꯅ ꯁꯦꯗꯨꯜ ꯇ꯭ꯔꯥꯏꯕ ꯗꯤꯃꯥꯟ ꯀꯃꯤꯇꯤ ꯃꯅꯤꯄꯨꯔꯒꯤ ꯄ꯭ꯔꯁꯤꯗꯦꯟꯠ ꯌꯨꯝꯅꯥꯝ ꯙꯤꯔꯥꯖꯅ ꯍꯥꯏꯈ꯭ꯔꯦ꯫ ꯉꯁꯤ ꯅꯣꯔꯠ AOCꯗ ꯂꯩꯕ ꯐꯋꯣꯏꯕꯤ ꯍꯣꯇꯦꯜꯗ ꯄꯥꯡꯊꯣꯛꯈꯤꯕ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ ꯙꯤꯔꯥꯖꯅ ꯍꯥꯏ, ꯀꯨꯝꯖꯥ ꯏꯪ 2019ꯒꯤ ꯖꯅꯨꯋꯥꯔꯤ 9ꯗ ꯑꯁꯥꯝꯗ ꯈꯨꯟꯗꯥꯔꯤꯕ ꯇꯥꯏ ꯑꯍꯣꯝ ꯌꯥꯎꯅ ꯀꯝꯃ꯭ꯌꯨꯅꯤꯇꯤ 41 ST list ꯆꯟꯅꯕꯒꯤ ꯔꯥꯖ꯭ꯌ ꯁꯚꯥꯗ ꯕꯤꯜ ꯑꯃ ꯄꯨꯊꯣꯛꯇꯨꯅ ꯈꯟꯅꯈꯤꯕ ꯑꯗꯨ ꯍꯧꯖꯤꯛ ꯐꯥꯎꯕ ꯄꯦꯟꯗꯤꯡ ꯂꯩꯔꯤꯕꯅꯤ꯫ ꯃꯁꯤ ꯄꯥꯔꯂꯤꯌꯥꯃꯦꯟꯠ ꯃꯤꯐꯝ ꯑꯃꯗ ꯍꯦꯛꯇ ꯄꯥꯁ ꯇꯧꯕ ꯌꯥꯕꯒꯤ ꯐꯤꯕꯝꯗ ꯂꯩꯔꯤꯕꯅꯤ꯫ ꯕꯤꯜ ꯑꯁꯤ ꯄꯥꯁ ꯇꯧꯈꯤꯕ ꯇꯥꯔꯕꯗꯤ ꯅꯣꯔꯠ ꯏꯁ꯭ꯠ ꯄꯨꯝꯕꯗ ꯌꯦꯜꯍꯧꯃꯤ ꯑꯃ ꯑꯣꯏꯔꯒ ST list ꯌꯥꯎꯗꯕꯁꯤ ꯃꯩꯇꯩ ꯃꯤꯇꯩ ꯈꯛꯇ ꯉꯥꯏꯍꯧꯗꯨꯅ ꯑꯔꯨꯕ ꯐꯤꯕꯝ ꯃꯥꯌꯣꯛꯅꯒꯅꯤ꯫ ꯃꯩꯇꯩ ꯃꯤꯇꯩꯕꯨ ST list ꯆꯜꯍꯟꯕ ꯃꯊꯧ ꯇꯥꯏ ꯈꯟꯗꯨꯅ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯗ ꯊꯥ ꯑꯁꯤꯒꯤ 6ꯇ ꯔꯤꯃꯥꯏꯟꯗꯔ ꯔꯤꯄ꯭ꯔꯖꯦꯟꯇꯦꯁꯟ ꯑꯃ ꯁꯕꯃꯤꯠ ꯇꯧꯈꯤ ꯍꯥꯏꯅꯁꯨ ꯐꯣꯡꯗꯣꯛꯈꯤ꯫ ꯃꯍꯥꯛꯅ ꯃꯈꯥ ꯇꯥꯅ ꯍꯥꯏ, ꯃꯅꯤꯄꯨꯔꯗ ꯃꯦ 3ꯗꯒꯤ ꯍꯧꯗꯨꯅ ꯃꯩꯇꯩ ꯑꯃꯗꯤ ꯀꯨꯀꯤ ꯑꯅꯤꯒꯤ ꯃꯔꯛꯇ ꯊꯣꯛꯂꯤꯕ ꯂꯥꯟ ꯑꯁꯤꯒꯤ ꯃꯅꯨꯡꯗ ꯈ꯭ꯋꯥꯏꯗꯒꯤ ꯃꯔꯨꯑꯣꯏꯕ ꯊꯕꯛꯇꯤ ꯏꯁꯥ ꯑꯃꯗꯤ ꯃꯩꯇꯩ ꯈꯨꯟꯁꯤꯡ ꯉꯥꯛꯊꯣꯛꯅꯕ ꯍꯣꯠꯅꯕ ꯑꯃꯗꯤ ꯂꯥꯟ ꯑꯁꯤ ꯃꯇꯧ ꯀꯔꯝꯅ ꯂꯦꯞꯍꯟꯒꯅꯤ ꯍꯥꯏꯕꯁꯤꯅꯤ ꯍꯥꯏꯈꯤ꯫ ꯂꯣꯏꯅꯅ STGCMꯅ ꯉꯁꯤ ꯐꯥꯎꯕ ꯃꯅꯤꯄꯨꯔꯗ ꯊꯣꯛꯂꯤꯕ ꯂꯥꯟ ꯑꯁꯤꯗ ꯇꯨꯃꯤꯟꯅ ꯂꯩꯊꯣꯛꯇꯦ꯫ ꯃꯅꯤꯄꯨꯔꯒꯤ ꯃꯤꯌꯥꯝꯕꯨ ꯂꯨꯆꯤꯡꯂꯤꯕ Coordinating Committee on Manipur Integrity, ꯀꯣꯀꯣꯃꯤꯗ ꯁꯣꯂꯤꯗꯥꯔꯤꯇꯤ ꯄꯤꯕ ꯀꯣꯀꯣꯃꯤꯅ ꯂꯧꯈꯠꯂꯛꯄ ꯊꯕꯛ ꯊꯧꯔꯝ ꯀꯌꯥꯗ ꯁꯔꯨꯛ ꯌꯥꯗꯨꯅ ꯂꯥꯛꯂꯤ ꯍꯥꯏꯅꯁꯨ ꯙꯤꯔꯥꯖꯅ ꯐꯣꯡꯗꯣꯔꯛꯂꯤ꯫ ꯑꯋꯥꯡ ꯅꯣꯡꯄꯣꯛ ꯚꯥꯔꯠ ꯑꯁꯤꯗ ꯃꯩꯇꯩ ꯈꯛꯇꯅ ꯏꯟꯗꯤꯖꯤꯅꯁ ꯀꯝꯃ꯭ꯌꯨꯅꯤꯇꯤꯒꯤ ꯃꯔꯛꯇ ST ꯑꯣꯏꯍꯧꯗꯕ, ꯑꯇꯩꯗꯤ ꯂꯣꯏ ꯑꯣꯏꯈꯤꯕ ꯍꯥꯏꯁꯦ ꯑꯩꯈꯣꯏꯒꯤ ꯐꯤꯕꯝꯁꯦ ꯀꯔꯤ ꯈꯨꯗꯣꯡ ꯊꯤꯅꯤꯡꯉꯥꯏ ꯑꯣꯏꯈ꯭ꯔꯕ, ꯑꯩꯈꯣꯏ ꯑꯥꯏꯁꯣꯂꯦꯠ ꯇꯧꯈ꯭ꯔꯗ꯭ꯔꯕ, ꯃꯤꯌꯥꯝꯒꯤ ꯄꯣꯄꯨꯂꯦꯁꯟ ꯑꯁꯤꯒꯤ ꯇꯣꯉꯥꯟꯅ ꯇꯥꯗꯅ ꯑꯩꯈꯣꯏꯒꯤ ꯃꯤꯆꯪ ꯃꯤꯁꯪ ꯑꯃꯠꯇ ꯂꯩꯇꯗꯅ ꯑꯩꯈꯣꯏ ꯑꯣꯟꯊꯣꯛꯅ ꯂꯨꯔꯕ ꯐꯤꯕꯝꯗ ꯂꯩꯍꯧꯒꯗꯧꯔꯤꯕ, ꯃꯗꯨꯒꯤ ꯊꯔꯥꯛ ꯊꯔꯥꯛ ꯌꯥꯗꯅ ꯂꯩꯔꯕ ꯄꯣꯖꯤꯁꯟ ꯑꯗꯨꯅꯦꯕ꯫ ꯑꯗꯨꯅ ꯇꯉꯥꯏ ꯐꯗꯅ ꯑꯩꯈꯣꯏꯁꯤ STꯁꯦ ꯑꯣꯏꯅꯕꯒꯤꯗꯃꯛꯇ ꯃꯅꯤꯄꯨꯔ ꯁꯔꯀꯥꯔꯅ ꯍꯧꯖꯤꯛ ꯍꯧꯖꯤꯛ ꯑꯊꯨꯕꯗ ꯀꯣꯔꯠꯀꯤ ꯔꯥꯏ ꯑꯃꯅꯁꯨ ꯆꯍꯤ 1ꯒꯤ ꯃꯅꯨꯡꯗ ꯄꯨꯊꯣꯛꯀꯗꯕꯅꯤ ꯍꯥꯏꯔꯒꯁꯨ ꯑꯦꯅꯤ ꯇꯥꯏꯝ ꯄꯨꯊꯣꯛꯄ ꯌꯥꯏꯑꯕ꯫ ꯃꯗꯨꯒꯤ ꯆꯍꯤꯗꯨ ꯉꯥꯏꯕꯤꯕꯒꯤ ꯃꯍꯨꯠꯇ ꯂꯥꯛꯀꯗꯕ ꯈꯨꯗꯣꯡꯊꯤꯕꯁꯤꯡ ꯌꯦꯡꯉꯦ ꯍꯥꯏꯔꯀꯥꯟꯗ ꯂꯥꯛꯀꯗꯕ ꯂꯣꯛ ꯁꯚꯥ ꯏꯂꯦꯛꯁꯟ ꯑꯁꯤꯒꯤ ꯃꯃꯥꯡ, 2024ꯗ ꯇꯧꯒꯗꯕ ꯏꯂꯦꯛꯁꯟꯁꯤ ꯃꯃꯥꯡꯗ ꯃꯩꯇꯩꯁꯤ ꯇꯉꯥꯏ ꯐꯗꯅ ST ꯑꯣꯏꯍꯟꯅꯕ ꯃꯅꯤꯄꯨꯔ ꯁꯔꯀꯥꯔꯅ ꯄꯤꯐꯝ ꯊꯣꯛꯄ ꯔꯤꯀꯣꯃꯦꯟꯗꯦꯁꯟ ꯑꯃꯗꯤ ꯃꯗꯨꯒ ꯂꯣꯏꯅꯕ ꯆꯪꯒꯗꯕ ꯄꯦꯄꯔꯁꯤꯡ, ꯍꯥꯏꯕꯗꯤ ꯑꯦꯊꯅꯣꯒ꯭ꯔꯥꯐꯤ ꯑꯃꯗꯤ ꯁꯣꯁꯤꯌꯣ ꯏꯀꯣꯅꯣꯃꯤꯛ ꯁꯔꯚꯦ ꯔꯤꯄꯣꯔꯠ ꯑꯅꯤꯗꯨ ꯄꯤꯕꯤꯗꯨꯅ ꯌꯥꯝ ꯊꯨꯅ ꯊꯥꯕꯤꯅꯕ ꯍꯥꯏꯕꯁꯦ ꯑꯩꯈꯣꯏ ꯁꯦꯗꯨꯜ ꯇ꯭ꯔꯥꯏꯕ ꯗꯤꯃꯥꯟ ꯀꯃꯤꯇꯤꯅ ꯑꯃꯨꯛꯀ ꯃꯅꯤꯄꯨꯔ ꯂꯩꯕꯥꯛꯀꯤ ꯁꯔꯀꯥꯔ ꯑꯁꯤꯒꯤ ꯃꯐꯝꯗ ꯑꯩꯈꯣꯏꯅ ꯆꯦꯛꯁꯤꯟ ꯋꯥꯍꯩ ꯊꯝꯖꯔꯤ꯫ ꯐꯨꯔꯨꯞꯀꯤ ꯏꯔꯥꯡꯅ ꯁꯣꯛꯍꯜꯂꯕ ꯃꯅꯤꯄꯨꯔꯗ ꯃꯔꯨꯑꯣꯏꯅ ꯔꯤꯂꯤꯐ ꯀꯦꯝꯞꯁꯤꯡꯗ ꯂꯩꯔꯤꯕ ꯑꯉꯥꯡꯁꯤꯡꯒꯤ ꯆꯤꯟꯖꯥꯛꯇ ꯃꯆꯤ ꯑꯣꯏꯕ ꯑꯋꯥꯠꯄꯁꯤꯡ ꯃꯦꯟꯈꯠꯅꯕ ꯔꯨꯔꯦꯜ ꯗꯦꯕꯂꯞꯃꯦꯟꯠ ꯑꯃꯗꯤ ꯄꯟꯆꯥꯌꯇꯤ ꯔꯥꯖ ꯗꯤꯄꯥꯔꯠꯃꯦꯟꯠꯀꯤ ꯃꯈꯥꯗ ꯂꯩꯕ ꯃꯅꯤꯄꯨꯔ ꯁ꯭ꯇꯦꯠ ꯔꯨꯔꯦꯜ ꯂꯥꯏꯚꯂꯤꯍꯨꯗꯁ ꯃꯤꯁꯟꯅ ꯍꯧꯈꯤꯕ ꯁꯒꯣꯜꯁꯦꯟ ꯅꯨꯃꯤꯠꯇ ꯃꯃꯥꯁ ꯅ꯭ꯌꯨꯇ꯭ꯔꯤꯃꯤꯛꯁ ꯀꯧꯕ ꯑꯉꯥꯡꯁꯤꯡꯒꯤ ꯑꯍꯦꯟꯕ ꯆꯤꯟꯖꯥꯛ ꯃꯈꯜ ꯑꯃ ꯄꯨꯊꯣꯛꯈ꯭ꯔꯦ꯫ ꯋꯥꯔꯤ ꯁꯤꯡꯕꯨꯜ ꯅꯦꯠꯋꯥꯔꯛꯀꯤ ꯄꯥꯎ ꯑꯃꯒꯤ ꯃꯇꯨꯡ ꯏꯟꯅ, ꯏꯝꯐꯥꯜ ꯋꯦꯁ ꯗꯤꯁꯇ꯭ꯔꯤꯛꯀꯤ ꯂꯝꯄꯣꯏ ꯈꯣꯡꯅꯥꯡꯈꯣꯡꯗ ꯂꯩꯕ ꯃꯅꯤꯄꯨꯔ ꯇ꯭ꯔꯦꯗ ꯑꯦꯟ ꯑꯦꯛꯁꯄꯣ ꯁꯦꯟꯇꯔꯗ ꯍꯥꯡꯂꯤꯕ ꯔꯤꯂꯤꯐ ꯀꯦꯝꯞꯇ ꯂꯥꯟꯖꯦꯟꯅꯔꯛꯇꯨꯅ ꯂꯩꯔꯤꯕ ꯑꯉꯥꯡ 16ꯇ ꯅ꯭ꯌꯨꯇ꯭ꯔꯤꯃꯤꯛꯁ ꯌꯦꯟꯊꯣꯛꯈꯤ꯫ ꯔꯤꯂꯤꯐ ꯀꯦꯝꯞ ꯑꯁꯤꯗ ꯍꯧꯖꯤꯛ ꯀꯥꯡꯄꯣꯛꯄꯤ, ꯀꯛꯆꯤꯡ, ꯁꯨꯒꯅꯨ ꯑꯃꯗꯤ ꯁꯦꯔꯧ, ꯆꯨꯔꯆꯥꯟꯄꯨꯔ ꯑꯃꯁꯨꯡ ꯕꯤꯁꯅꯨꯄꯨꯔ ꯗꯤꯁꯇ꯭ꯔꯤꯛꯁꯤꯡꯗꯒꯤ ꯂꯥꯟꯖꯤꯜꯂꯛꯄ ꯃꯤꯑꯣꯏ ꯄꯨꯟꯅ 585 ꯂꯩꯔꯤ꯫ ꯅ꯭ꯌꯨꯇ꯭ꯔꯤꯃꯤꯛꯁ ꯌꯦꯟꯊꯣꯛꯄꯒꯤ ꯊꯧꯔꯝ ꯑꯗꯨꯗ ꯃꯅꯤꯄꯨꯔ ꯂꯩꯉꯥꯛꯀꯤ ꯆꯤꯐ ꯁꯦꯀ꯭ꯔꯦꯇꯔꯤ ꯗꯣꯛꯇꯔ ꯕꯤꯅꯤꯠ ꯖꯣꯁꯤꯅ ꯆꯤꯐ ꯒꯦꯁ ꯑꯣꯏꯅ ꯁꯔꯨꯛ ꯌꯥꯈꯤ꯫ ꯆꯤꯐ ꯁꯦꯀ꯭ꯔꯦꯇꯔꯤꯅ ꯊꯧꯔꯝ ꯑꯗꯨꯗ ꯁꯔꯨꯛ ꯌꯥꯈꯤꯕ ꯑꯇꯩ ꯑꯣꯐꯤꯁꯤꯌꯦꯜꯁꯤꯡꯒ ꯂꯣꯏꯅꯅ ꯔꯤꯂꯤꯐ ꯀꯦꯝꯞ ꯑꯗꯨꯗ ꯂꯩꯔꯤꯕ ꯃꯤꯑꯣꯏꯁꯤꯡ ꯑꯃꯗꯤ ꯑꯉꯥꯡꯁꯤꯡꯒ ꯋꯥꯔꯤ ꯋꯥꯇꯥꯏ ꯁꯥꯟꯅꯗꯨꯅ ꯃꯈꯣꯏꯒꯤ ꯑꯋꯥꯠꯄ ꯀꯔꯤ ꯂꯩꯕꯒꯦ ꯈꯪꯅꯕ ꯍꯣꯠꯅꯈꯤ꯫ ꯋꯥꯔꯤ ꯁꯤꯡꯕꯨꯜꯒ ꯋꯥꯔꯤ ꯁꯥꯟꯅꯕꯗ ꯗꯣꯛꯇꯔ ꯕꯤꯅꯤꯠ ꯖꯣꯁꯤꯅ ꯍꯥꯏ, ꯁ꯭ꯇꯦꯠ ꯂꯩꯉꯥꯛꯅ ꯑꯍꯦꯟꯕ ꯃꯆꯤ ꯑꯣꯏꯕ ꯆꯤꯟꯖꯥꯛ ꯑꯁꯤ ꯔꯤꯂꯤꯐ ꯀꯦꯝꯞꯁꯤꯡꯗ ꯂꯩꯔꯤꯕ ꯊꯥ 9ꯗꯒꯤꯅ 24 ꯁꯨꯔꯕ ꯑꯉꯥꯡ 12,000ꯗ ꯌꯦꯟꯊꯣꯛꯅꯕ ꯊꯧꯔꯥꯡ ꯇꯧꯔꯤ꯫ ꯃꯍꯥꯛꯅ MSRLMꯅ ꯑꯁꯤꯒꯨꯝꯕ ꯈꯣꯡꯊꯥꯡ ꯑꯃ ꯂꯧꯈꯠꯂꯛꯄꯕꯨ ꯊꯥꯒꯠꯄ ꯐꯣꯡꯗꯣꯛꯂꯗꯨꯅ ꯂꯩꯔꯤꯕ ꯁꯦꯜꯐ ꯍꯦꯜꯞ ꯒ꯭ꯔꯨꯞꯁꯤꯡꯗꯁꯨ ꯑꯁꯤꯒꯨꯝꯕ ꯄꯣꯠꯊꯣꯛꯁꯤꯡ ꯄꯨꯊꯣꯔꯛꯅꯕ ꯍꯣꯠꯅꯍꯟꯕꯤꯌꯨ ꯍꯥꯏꯅ ꯑꯄꯤꯜ ꯇꯧꯈꯤ꯫ ꯅꯤꯡꯊꯝꯊꯥ ꯆꯪꯂꯛꯄꯒ ꯏꯔꯣꯏꯅꯅ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯍꯥꯡꯂꯤꯕ ꯔꯤꯂꯤꯐ ꯀꯦꯝꯞꯁꯤꯡꯗ ꯂꯥꯟꯖꯦꯟꯅꯔꯛꯄ ꯃꯤꯑꯣꯏ ꯂꯤꯁꯤꯡ ꯀꯌꯥ ꯆꯪꯖꯐꯝ ꯂꯧꯗꯨꯅ ꯂꯩꯔꯤ꯫ ꯕꯤꯁꯅꯨꯄꯨꯔ ꯗꯤꯁꯇ꯭ꯔꯤꯛꯀꯤ ꯊꯥꯡꯒ ACꯒꯤ ꯀꯩꯕꯨꯜ ꯃꯈꯥꯗ YICCL club ꯑꯃꯗꯤ ꯃꯩꯔꯥ ꯄꯥꯏꯕꯤꯁꯤꯡꯒ ꯄꯨꯟꯅ ꯍꯥꯡꯂꯤꯕ ꯔꯤꯂꯤꯐ ꯀꯦꯝꯞꯇ ꯂꯩꯔꯤꯕ ꯏꯟꯃꯦꯠꯁꯤꯡꯗ ꯃꯅꯤꯄꯨꯔ ꯑꯦꯁꯦꯝꯕ꯭ꯂꯤ ꯁꯦꯀ꯭ꯔꯦꯇꯔꯤꯌꯦꯠꯀꯤ ꯍꯥꯟꯅ ꯁꯦꯀ꯭ꯔꯦꯇꯔꯤ ꯑꯣꯏꯔꯝꯕꯤ M ꯔꯃꯅꯤ, ꯃꯥꯒꯤ ꯃꯄꯨꯔꯣꯏꯕ TH ꯍꯔꯤ ꯑꯃꯗꯤ ꯏꯃꯨꯡ ꯃꯅꯨꯡꯅ ꯆꯥꯅ ꯊꯛꯅꯕ ꯆꯦꯡ, ꯍꯋꯥꯏ, ꯊꯥꯎꯅꯆꯤꯡꯕ ꯄꯣꯠꯂꯝꯁꯤꯡ ꯑꯃꯗꯤ ꯕ꯭ꯂꯥꯡꯀꯦꯠ, ꯆꯥꯖꯦꯟꯕꯤꯁꯤꯡꯒꯤ ꯐꯤꯔꯣꯜ ꯀꯌꯥ ꯃꯇꯦꯡ ꯄꯥꯡꯈ꯭ꯔꯦ꯫ ꯄꯣꯠꯂꯝꯁꯤꯡ ꯑꯗꯨ ꯈꯨꯠꯁꯤꯟꯅꯔꯕ ꯃꯇꯨꯡꯗ TH ꯍꯔꯤꯅ ꯊꯥ 5 ꯍꯦꯜꯂꯕ ꯂꯥꯟ ꯑꯁꯤꯅ ꯑꯋꯥꯕ ꯇꯥꯔꯕ ꯃꯤꯑꯣꯏꯁꯤꯡꯗ ꯀꯔꯤꯒꯨꯝꯕ ꯈꯔꯗꯪ ꯃꯇꯦꯡ ꯄꯥꯡꯁꯤ ꯍꯥꯏꯅ ꯏꯃꯨꯡ ꯃꯅꯨꯡꯅ ꯈꯟꯅꯔꯒ ꯑꯉꯝꯕ ꯃꯇꯦꯡ ꯄꯥꯡꯕꯅꯤ꯫ ꯃꯁꯤꯗ ꯃꯌꯥꯝꯅ ꯍꯔꯥꯎꯅ ꯂꯧꯁꯤꯟꯕꯤꯕ ꯑꯁꯤꯃꯛ ꯊꯥꯒꯠꯆꯔꯤ ꯍꯥꯏꯈꯤ꯫ ꯃꯍꯥꯛꯅ ꯃꯈꯥ ꯇꯥꯅ ꯍꯥꯏ, ꯂꯩꯕꯥꯛꯁꯤ ꯃꯤꯈꯥ ꯄꯣꯟꯕ ꯌꯥꯗꯕ ꯂꯩꯕꯥꯛꯅꯤ, ꯑꯗꯨꯕꯨ ꯍꯧꯖꯤꯛ ꯑꯔꯨꯕ ꯐꯤꯕꯝꯗ ꯂꯩꯔꯕꯅꯤ꯫ ꯂꯩꯕꯥꯛꯀꯤꯗꯃꯛ ꯂꯥꯟ ꯊꯦꯡꯅꯒꯗꯕꯅꯤ, ꯀꯠꯊꯣꯛꯀꯗꯕꯅꯤ꯫ ꯃꯗꯨꯗ ꯑꯩꯈꯣꯏꯁꯨ ꯁꯔꯨꯛ ꯌꯥꯒꯅꯤ, ꯂꯣꯏꯅꯅ ꯂꯩꯕꯥꯛ ꯑꯁꯤ ꯆꯤꯡꯗꯅ ꯑꯃ ꯇꯝꯗꯅ ꯑꯃ ꯇꯧꯕꯁꯤ ꯄꯥꯝꯗꯦ ꯍꯥꯏꯈꯤ꯫ ꯑꯗꯨꯒ ꯑꯩꯒꯤ ꯐꯦꯃꯤꯂꯤꯅ ꯍꯧꯈꯤꯕ ꯊꯥ 5 ꯑꯁꯤꯗ ꯃꯅꯤꯄꯨꯔꯒꯤ ꯋꯥꯔꯤꯕ ꯃꯌꯥꯝꯁꯤꯗ ꯁꯨꯝ ꯈꯟꯅꯔꯒ ꯁꯨꯝ ꯂꯥꯛꯄꯁꯤꯗ ꯀꯔꯤꯝꯇ ꯇꯧꯕ ꯉꯝꯈꯤꯗꯕ꯫ ꯑꯗꯨꯕꯨ ꯍꯟꯗꯛꯀꯤ ꯂꯥꯛꯏꯕ ꯉꯁꯤꯒꯤ ꯇꯥꯔꯤꯛ 7, ꯊꯥ 10, ꯀꯨꯝꯖꯥ 2023ꯁꯤꯗ ꯃꯌꯥꯝꯒꯤꯗꯃꯛꯇ ꯑꯉꯝꯕ ꯈꯔ ꯑꯩꯒꯤ ꯏꯄꯨ ꯏꯅꯥꯏ ꯑꯃꯗꯤ ꯏꯆꯥꯁꯤꯡ ꯐꯦꯃꯤꯂꯤ ꯇꯥꯟꯅꯔꯒ ꯑꯉꯝꯕ ꯈꯔ ꯇꯧꯁꯦꯅ ꯉꯁꯤ ꯑꯩꯈꯣꯏꯒꯤ ꯔꯤꯂꯤꯐ ꯀꯦꯝꯞ ꯀꯩꯕꯨꯜ ꯂꯝꯖꯥꯎ ꯃꯈꯥ ꯂꯩꯀꯥꯏꯗ ꯇꯧꯕꯁꯤ ꯂꯥꯛꯆꯕꯅꯤ꯫ ꯁꯤꯗ ꯑꯩꯈꯣꯏꯅ ꯌꯥꯝ ꯀꯟꯅ ꯍꯩꯌꯦꯅ ꯌꯥꯝꯅ ꯄꯩꯁꯥ ꯄꯥꯏꯔꯦꯅ ꯂꯥꯛꯆꯕ ꯅꯠꯆꯗꯦ꯫ ꯑꯩꯒꯤ ꯃꯌꯥꯝꯒꯤ ꯑꯋꯥꯕꯁꯤꯗ ꯑꯩꯈꯣꯏ ꯀꯃꯥꯏꯅ ꯁꯔꯨꯛ ꯌꯥꯒꯗꯒꯦ, ꯂꯣꯏꯅ ꯂꯣꯏꯅꯅ ꯃꯌꯥꯝꯒꯤ ꯑꯋꯥꯕꯁꯤꯗ ꯑꯩꯈꯣꯏ ꯃꯁꯥꯃꯛꯅ ꯐꯤꯜꯗꯤꯡ ꯇꯧꯕ ꯉꯝꯗ꯭ꯔꯕꯁꯨ ꯑꯉꯝꯕ ꯃꯇꯦꯡꯗꯤ ꯄꯥꯡꯐꯝ ꯊꯣꯛꯏꯅ ꯈꯟꯗꯅ ꯂꯩꯕꯥꯛꯀꯤ ꯃꯤꯌꯥꯝꯒꯤ ꯑꯗꯒꯤ ꯃꯥꯏꯀꯩꯗꯒꯤ ꯑꯩꯈꯣꯏ ꯁꯨꯝꯕ ꯔꯤꯂꯤꯐ ꯀꯦꯝꯞ ꯑꯁꯤꯗ ꯃꯇꯦꯡ ꯄꯥꯡꯕ ꯂꯥꯛꯆꯕꯅꯤ꯫ ꯆꯍꯤ ꯅꯧꯔꯤꯕ ꯃꯍꯩꯔꯣꯏ ꯑꯅꯤ ꯐꯥꯔꯒ ꯍꯥꯠꯈꯤꯕꯒꯤ ꯊꯧꯗꯣꯛꯀ ꯃꯔꯤ ꯂꯩꯅꯅ CBIꯅ ꯍꯧꯈꯤꯕ ꯑꯣꯛꯇꯣꯕꯔ 1ꯗ ꯐꯥꯈꯤꯕ ꯀꯨꯀꯤ ꯃꯔꯤꯒꯤ ꯃꯅꯨꯡꯗ ꯑꯅꯤ, S Molsom ꯑꯃꯁꯨꯡ ꯄꯥꯎꯃꯤꯂꯨꯝ ꯍꯥꯎꯀꯤꯞ, ꯏꯟꯗꯤꯌꯥ ꯒꯚꯔꯟꯃꯦꯟꯠ ꯑꯃꯗꯤ ꯃꯅꯤꯄꯨꯔ ꯒꯚꯔꯟꯃꯦꯟꯠꯀ ꯁꯁꯄꯦꯟꯁꯟ ꯑꯣꯐ ꯑꯣꯄꯔꯦꯁꯟ ꯁꯨꯒꯤ ꯌꯥꯅꯕꯒꯤ ꯃꯈꯥꯗ ꯂꯩꯔꯤꯕ ꯈꯨꯠꯂꯥꯏ ꯄꯥꯏꯕ ꯀꯨꯀꯤ ꯅꯦꯁꯅꯦꯜ ꯐ꯭ꯔꯟꯠꯀꯤ ꯖꯣꯒꯥꯝ ꯐꯦꯛꯁꯟ, KNF-Zꯀ ꯀꯔꯤꯒꯨꯝꯕ ꯍꯤꯔꯝ ꯑꯃꯠꯇꯗ ꯃꯔꯤ ꯂꯩꯅꯗꯦ ꯍꯥꯏꯅ ꯐꯦꯛꯁꯟ ꯑꯁꯤꯅ ꯁꯦꯡꯗꯣꯔꯛꯈ꯭ꯔꯦ꯫ ꯋꯥꯔꯤ ꯁꯤꯡꯕꯨꯜ ꯅꯦꯠꯋꯥꯔꯛꯀꯤ ꯔꯤꯄꯣꯔꯠ ꯑꯃꯅ ꯍꯥꯏ, KNF-Zꯅ ꯊꯥꯗꯣꯔꯛꯄ ꯁꯦꯡꯗꯣꯛ ꯋꯥꯔꯣꯜ ꯑꯃꯗ ꯍꯥꯏꯔꯤꯕ ꯃꯤꯑꯣꯏ ꯑꯅꯤ ꯑꯁꯤ ꯀꯨꯀꯤ ꯁ꯭ꯇꯨꯗꯦꯟꯠꯁ ꯑꯣꯔꯒꯅꯥꯏꯖꯦꯁꯟ, KSO, ꯂꯩꯃꯇꯥꯛ ꯕ꯭ꯂꯣꯛꯀꯤ ꯄ꯭ꯔꯁꯤꯗꯦꯟꯠ ꯑꯃꯁꯨꯡ ꯁꯦꯀ꯭ꯔꯦꯇꯔꯤꯅꯤ ꯍꯥꯏꯔꯤ꯫ ꯂꯣꯏꯅꯅ KSOꯒꯤ ꯂꯨꯆꯤꯡꯕ ꯑꯅꯤ ꯑꯁꯤꯕꯨ KNF-Zꯀꯤ ꯃꯤꯑꯣꯏꯅꯤ ꯍꯥꯏꯅ ꯁꯟꯗꯣꯛꯂꯤꯕ ꯑꯗꯨꯕꯨ ꯀꯟꯗꯦꯝ ꯇꯧꯏ ꯍꯥꯏꯔꯤ꯫ ꯑꯃꯔꯣꯝꯗ, ꯅꯣꯒꯤꯟ ꯚꯥꯏꯇꯦ ꯀꯧꯕ ꯃꯤꯑꯣꯏ ꯑꯃ KNF-Zꯀ ꯀꯔꯤꯒꯨꯝꯕ ꯃꯑꯣꯡ ꯑꯃꯠꯇꯗ ꯃꯔꯤ ꯂꯩꯅꯗꯦ ꯍꯥꯏꯅꯁꯨ ꯁꯦꯡꯗꯣꯛ ꯋꯥꯔꯣꯜ ꯑꯁꯤꯅ ꯐꯣꯡꯗꯣꯔꯛꯂꯤ꯫ ꯁꯦꯡꯗꯣꯔꯛꯂꯤꯕ ꯋꯥꯐꯝ ꯑꯁꯤ ꯁꯣꯁꯤꯌꯦꯜ ꯃꯤꯗꯤꯌꯥꯗ CBIꯅ ꯐꯥꯈꯤꯕ S Malsom ꯑꯃꯁꯨꯡ ꯄꯥꯎꯃꯤꯂꯨꯝ ꯍꯥꯎꯀꯤꯞ ꯑꯅꯤ ꯑꯁꯤ KNF-Zꯀꯤ ꯀꯥꯗꯔꯁꯤꯡꯅꯤ, ꯑꯗꯨꯒ ꯅꯣꯒꯤꯟ ꯚꯥꯏꯇꯦꯅ KNF-Zꯀꯤ ꯖꯧꯒꯥꯡꯇꯦꯛ ꯑꯦꯔꯤꯌꯥꯒꯤ ꯀꯃꯥꯟꯗꯔꯅꯤ ꯍꯥꯏꯅ ꯐꯣꯡꯗꯣꯛꯅꯔꯛꯄꯗꯒꯤ ꯊꯣꯔꯛꯄꯅꯤ ꯍꯥꯏꯅ ꯋꯥꯔꯤ ꯁꯤꯡꯕꯨꯜ ꯅꯦꯠꯋꯥꯔꯛꯅ ꯍꯥꯏꯔꯤ꯫ ꯚꯥꯏꯔꯦꯜ ꯃꯦꯁꯦꯖ ꯑꯗꯨ ꯌꯨꯝꯐꯝ ꯌꯥꯎꯗꯕ ꯑꯃꯗꯤ ꯑꯔꯥꯟꯕ ꯋꯥꯐꯝꯅꯤ ꯍꯥꯏꯔꯗꯨꯅ ꯃꯗꯨ ꯂꯨꯞ ꯑꯁꯤꯕꯨ ꯃꯤꯡꯆꯠ ꯊꯤꯍꯟꯅꯕ ꯍꯣꯠꯅꯕꯒꯤ ꯊꯧꯔꯥꯡ ꯑꯃꯅꯤ꯫ ꯂꯨꯞ ꯑꯁꯤꯗꯤ ꯁꯨꯒꯤ ꯒ꯭ꯔꯥꯎꯟ ꯔꯨꯜ ꯉꯥꯛꯅ ꯆꯠꯂꯤ ꯍꯥꯏꯔꯤ꯫ KNF-Zꯀꯤ ꯋꯥꯔꯣꯜ ꯑꯁꯤꯅ ꯍꯥꯏ, ꯚꯥꯏꯇꯦ ꯍꯥꯏꯔꯤꯕ ꯃꯤꯑꯣꯏ ꯑꯁꯤ ꯄꯥꯎꯀꯥꯝ ꯀꯧꯕ ꯑꯇꯣꯞꯄ ꯃꯤꯑꯣꯏ ꯑꯃꯒ ꯂꯣꯏꯅꯅ ꯀꯨꯝꯖꯥ ꯏꯪ 2020ꯒꯤ ꯑꯣꯒꯁ 6ꯇ ꯃꯅꯤꯄꯨꯔ ꯄꯨꯂꯤꯁꯅ ꯅꯝꯗꯨꯅ ꯁꯦꯜ ꯈꯥꯏꯕꯒꯤ ꯃꯔꯥꯜꯗ ꯐꯥꯔꯨꯔꯕꯅꯤ꯫ ꯃꯈꯣꯏ ꯑꯅꯤ NHPC ꯂꯣꯛꯇꯥꯛ ꯄ꯭ꯔꯣꯖꯦꯛꯇꯒꯤ ꯅꯣꯡꯃꯩ ꯄꯥꯏꯗꯨꯅ ꯅꯝꯗꯨꯅ ꯁꯦꯜ ꯈꯣꯝꯅꯕ ꯇꯧꯔꯤꯉꯩꯗ ꯐꯥꯈꯤꯕꯅꯤ꯫ ꯄꯨꯂꯤꯁꯅ ꯃꯈꯣꯏ ꯑꯅꯤ ꯀꯣꯝꯀꯩꯔꯥꯞ ꯂꯣꯛꯇꯥꯛꯇꯒꯤ ꯐꯥꯈꯤꯕꯅꯤ, ꯑꯗꯨꯒ ꯄꯨꯂꯤꯁꯀꯤ FIRꯗ ꯃꯈꯣꯏ ꯑꯅꯤꯕꯨ KNF-Z ꯍꯥꯏꯅ ꯔꯦꯀꯣꯔꯗ ꯇꯧꯈꯤꯕꯅꯤ꯫ ꯆꯦꯔꯣꯜ ꯑꯁꯤꯅ ꯍꯥꯏ, ꯄꯥꯎꯀꯥꯝ ꯑꯁꯤ KNF-Zꯇꯒꯤ ꯂꯣꯅ ꯌꯥꯗꯕ ꯊꯕꯛꯁꯤꯡꯗ ꯆꯩꯅꯕ ꯑꯃꯗꯤ ꯁꯨꯒꯤ ꯒ꯭ꯔꯥꯎꯟ ꯔꯨꯜ ꯊꯨꯒꯥꯏꯕꯒꯤꯗꯃꯛ ꯀꯨꯝꯖꯥ ꯏꯪ 2020ꯒꯤ ꯖꯨꯟ 10ꯗ ꯇꯥꯟꯊꯣꯛꯈ꯭ꯔꯕ ꯃꯤꯁꯛꯅꯤ ꯍꯥꯏꯅꯁꯨ KNF-Zꯅ ꯀ꯭ꯂꯦꯝ ꯇꯧꯔꯤ꯫ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯐꯨꯔꯨꯞ ꯑꯅꯤꯒꯤ ꯏꯔꯥꯡ ꯑꯁꯤꯅ ꯃꯔꯝ ꯑꯣꯏꯔꯒ ꯂꯥꯟ ꯆꯦꯟꯅꯔꯛꯇꯨꯅ ꯇꯣꯉꯥꯟ ꯇꯣꯉꯥꯟꯕ ꯗꯤꯁꯇ꯭ꯔꯤꯛꯁꯤꯡꯒꯤ ꯔꯤꯂꯤꯐ ꯀꯦꯝꯞꯁꯤꯡꯗ ꯍꯧꯖꯤꯛꯁꯨ ꯆꯪꯖꯐꯝ ꯂꯧꯗꯨꯅ ꯂꯩꯔꯤ꯫ ꯑꯗꯨꯕꯨ ꯖꯤꯔꯤꯕꯥꯝ ꯗꯤꯁꯇ꯭ꯔꯤꯛꯀꯤ ꯔꯤꯂꯤꯐ ꯀꯦꯝꯞꯇ ꯂꯩꯔꯤꯕ ꯃꯤꯑꯣꯏ 63 ꯉꯔꯥꯡ ꯑꯦꯝꯁꯨ ꯑꯃꯁꯨꯡ ꯑꯦꯝꯁꯨ ꯑꯃꯗꯤ ꯁꯦꯀ꯭ꯌꯨꯔꯤꯇꯤ ꯄꯔꯁꯅꯦꯜꯁꯤꯡꯅ ꯃꯁꯥ ꯃꯁꯥꯒꯤ ꯌꯨꯝꯗ ꯊꯤꯟꯈ꯭ꯔꯦ ꯍꯥꯏꯔꯤ꯫ ꯃꯅꯤꯄꯨꯔꯒꯤ ꯅꯣꯡꯆꯨꯞ ꯊꯣꯡꯅꯤ ꯍꯥꯏꯅꯔꯤꯕ ꯖꯤꯔꯤꯕꯥꯝ ꯗꯤꯁꯇ꯭ꯔꯤꯛ ꯑꯁꯤꯗꯁꯨ ꯀꯥꯡꯂꯨꯞ ꯑꯅꯤꯒꯤ ꯏꯔꯥꯡ ꯑꯁꯤ ꯊꯣꯛꯀꯗ꯭ꯔꯥ ꯍꯥꯏꯕꯒꯤ ꯃꯤꯄꯥꯏꯅꯕ ꯄꯣꯛꯇꯨꯅ ꯈꯨꯟꯁꯤꯡꯗ ꯂꯩꯔꯤꯕ ꯃꯩꯇꯩꯁꯤꯡꯅ ꯖꯤꯔꯤꯕꯥꯝꯒꯤ ꯇꯣꯉꯥꯟ ꯇꯣꯉꯥꯟꯕ ꯃꯐꯝꯁꯤꯡꯗ ꯍꯥꯡꯂꯤꯕ ꯔꯤꯂꯤꯐ ꯀꯦꯝꯞꯁꯤꯡꯗ ꯆꯪꯖꯐꯝ ꯂꯧꯗꯨꯅ ꯂꯥꯛꯂꯤ꯫ ꯂꯥꯏꯕꯛ ꯐꯕꯗꯤ ꯖꯤꯔꯤꯕꯥꯝ ꯗꯤꯁꯇ꯭ꯔꯤꯛꯀꯤ ꯑꯦꯗꯃꯤꯅꯤꯁꯇ꯭ꯔꯦꯁꯟꯒꯤ ꯃꯤꯠꯌꯦꯡ ꯃꯈꯥꯗ ꯄꯨꯂꯤꯁ ꯑꯃꯗꯤ ꯁꯦꯟꯇ꯭ꯔꯦꯜ ꯐꯣꯔꯁꯦꯁꯁꯤꯡꯒꯤ ꯃꯥꯏꯀꯩꯗꯒꯤ ꯑꯀꯟꯕ ꯆꯦꯛꯁꯤꯟ ꯊꯧꯔꯥꯡ ꯂꯧꯈꯠꯂꯛꯄꯗꯒꯤ ꯉꯁꯤ ꯐꯥꯎꯕ ꯗꯤꯁꯇ꯭ꯔꯤꯛ ꯑꯁꯤꯗ ꯀꯥꯡꯂꯨꯞ ꯑꯅꯤꯒꯤ ꯑꯣꯏꯕ ꯏꯔꯥꯡ ꯊꯣꯛꯄꯒꯤ ꯃꯃꯤ ꯇꯥꯗ꯭ꯔꯤ꯫ ꯑꯗꯨꯕꯨ ꯍꯧꯖꯤꯛ ꯁ꯭ꯇꯦꯠ ꯑꯁꯤꯗ ꯀꯥꯡꯂꯨꯞ ꯑꯅꯤꯒꯤ ꯃꯔꯛꯇ ꯆꯥꯎꯅ ꯏꯔꯥꯡ ꯊꯣꯛꯄꯅ ꯃꯔꯝ ꯑꯣꯏꯔꯒ ꯍꯧꯈꯤꯕ ꯊꯥ ꯀꯌꯥꯒꯤ ꯃꯃꯥꯡꯗꯒꯤ ꯖꯤꯔꯤꯕꯥꯝꯒꯤ ꯇꯣꯉꯥꯟ ꯇꯣꯉꯥꯟꯕ ꯃꯐꯝꯁꯤꯡꯗ ꯍꯥꯡꯂꯤꯕ ꯔꯤꯂꯤꯐ ꯀꯦꯝꯞꯁꯤꯡꯗ ꯃꯩꯇꯩꯁꯤꯡꯅ ꯂꯥꯟꯖꯦꯟꯅꯔꯛꯇꯨꯅ ꯂꯩꯈꯤꯕꯅꯤ ꯍꯥꯏꯔꯤ꯫ ꯍꯧꯈꯤꯕ ꯌꯨꯝꯖꯀꯩꯁ ꯑꯃꯁꯨꯡ ꯁꯒꯣꯜꯁꯦꯟ ꯅꯨꯃꯤꯠ ꯑꯅꯤꯒꯤ ꯃꯔꯛꯇ ꯁ꯭ꯇꯦꯠ ꯑꯁꯤꯗ ꯃꯐꯝ ꯈꯔꯗ ꯃꯤꯌꯥꯝ ꯊꯣꯛꯂꯛꯇꯨꯅ ꯈꯣꯡꯖꯪ ꯆꯪꯁꯤꯟꯕ ꯑꯃꯗꯤ ꯃꯔꯛ ꯃꯔꯛꯇ ꯅꯣꯡꯃꯩ ꯀꯥꯞꯅꯕꯒꯤ ꯊꯧꯗꯣꯛ ꯊꯣꯛꯈꯤꯕ ꯈꯔ ꯂꯩꯈꯤꯕꯅ ꯆꯔꯥꯡꯅꯕ ꯈꯔ ꯊꯣꯛꯂꯕꯁꯨ ꯄꯨꯂꯤꯁꯅ ꯑꯀꯟꯕ ꯆꯦꯛꯁꯤꯟ ꯊꯧꯔꯥꯡ ꯂꯧꯈꯠꯈꯤ ꯍꯥꯏꯅ ꯄꯨꯂꯤꯁ ꯀꯟꯇ꯭ꯔꯣꯜ ꯔꯨꯝꯗꯒꯤ ꯊꯥꯗꯣꯔꯛꯄ ꯆꯦꯔꯣꯜ ꯑꯃꯅ ꯍꯥꯏꯔꯛꯂꯤ꯫ ꯁꯦꯀ꯭ꯌꯨꯔꯤꯇꯤ ꯐꯣꯔꯁꯁꯤꯡꯅ ꯂꯣꯏꯖꯤꯡ ꯂꯣꯌꯥ ꯑꯃꯗꯤ ꯏꯔꯥꯡ ꯊꯣꯛꯂꯛꯄ ꯌꯥꯕ ꯃꯐꯝꯁꯤꯡꯗ, ꯃꯔꯨꯑꯣꯏꯅ ꯊꯧꯕꯥꯜ, ꯀꯛꯆꯤꯡ, ꯆꯨꯔꯆꯥꯟꯄꯨꯔ ꯑꯃꯗꯤ ꯕꯤꯁꯅꯨꯄꯨꯔ ꯗꯤꯁꯇ꯭ꯔꯤꯛꯀꯤ ꯃꯐꯝ ꯀꯌꯥꯗ ꯊꯤ ꯍꯨꯝꯕꯒꯤ ꯊꯕꯛ ꯆꯠꯊꯈꯤ꯫ ꯏꯝꯐꯥꯜ ꯋꯦꯁꯀꯤ ꯃꯣꯏꯗꯥꯡꯄꯣꯛ ꯈꯨꯅꯧꯗ 84 mmꯒꯤ ꯏꯂꯨꯃꯤꯅꯦꯇꯤꯡ ꯁꯦꯜ ꯑꯃ ꯂꯩꯔꯝꯕ ꯊꯦꯡꯅꯕꯗꯒꯤ ꯃꯅꯤꯄꯨꯔ ꯄꯨꯂꯤꯁ ꯕꯣꯝ ꯗꯤꯁꯄꯣꯖꯦꯜ ꯁ꯭ꯀ꯭ꯋꯥꯗꯅ ꯗꯤꯁꯄꯣꯖ ꯇꯧꯈ꯭ꯔꯦ꯫ ꯂꯣꯏꯅꯅ ꯅꯦꯁꯅꯦꯜ ꯍꯥꯏꯋꯦ ꯅꯝꯕꯔ 37ꯗ ꯅꯣꯡꯃꯗ ꯆꯪꯗ꯭ꯔꯕ ꯌꯥꯗ꯭ꯔꯕ ꯄꯣꯠꯂꯝꯁꯤꯡ ꯄꯨꯊꯣꯔꯛꯄ ꯒꯥꯔꯤ 539 ꯑꯀꯟꯕ ꯁꯦꯀ꯭ꯌꯨꯔꯤꯇꯤꯒꯤ ꯆꯦꯛꯁꯤꯟ ꯊꯧꯔꯥꯡꯒ ꯂꯣꯏꯅꯅ ꯏꯔꯥꯡ ꯊꯣꯛꯂꯛꯄ ꯌꯥꯕ ꯃꯐꯝꯁꯤꯡꯗ ꯁꯦꯀ꯭ꯌꯨꯔꯤꯇꯤ ꯊꯝꯗꯨꯅ ꯒꯥꯔꯤꯁꯤꯡ ꯑꯄꯟꯕ ꯌꯥꯎꯗꯅ ꯆꯠꯍꯟꯅꯕ ꯍꯣꯠꯅꯔꯤ ꯍꯥꯏꯔꯤ꯫ ꯃꯅꯤꯄꯨꯔ ꯌꯨꯅꯤꯚꯔꯁꯤꯇꯤꯅ ꯂꯧꯕ MA, MSc, M.Com, MLIS, MSW, MPES, LLM, MFA, MCA, MIMSꯀꯤ ꯐꯣꯔꯊ ꯁꯦꯃꯤꯁꯇꯔꯒꯤ CBCSꯀꯤ ꯑꯦꯛꯖꯥꯃꯤꯅꯦꯁꯟ ꯂꯥꯛꯂꯤꯕ ꯑꯣꯛꯇꯣꯕꯔ 16, 17 ꯑꯃꯗꯤ 18ꯗ ꯑꯣꯟꯂꯥꯏꯟꯒꯤ ꯈꯨꯠꯊꯥꯡꯗ ꯄꯥꯡꯊꯣꯛꯂꯛꯀꯅꯤ꯫ ꯍꯤꯔꯝ ꯑꯁꯤꯒꯤ ꯃꯇꯥꯡꯗ ꯃꯅꯤꯄꯨꯔ ꯌꯨꯅꯤꯚꯔꯁꯤꯇꯤꯒꯤ ꯑꯦꯛꯖꯥꯃꯤꯅꯦꯁꯟ ꯀꯟꯇ꯭ꯔꯣꯂꯔ ꯄ꯭ꯔꯣꯐꯦꯁꯔ N.G. ꯅꯤꯃꯥꯏꯅ ꯅꯣꯇꯤꯁ ꯑꯃ ꯊꯣꯛꯈ꯭ꯔꯦ꯫ ꯅꯣꯇꯤꯁ ꯑꯁꯤꯒꯤ ꯃꯇꯨꯡ ꯏꯟꯅ ꯍꯧꯈꯤꯕ ꯑꯣꯛꯇꯣꯕꯔ 5ꯗ ꯄꯣꯁꯠ ꯒ꯭ꯔꯦꯖꯨꯑꯦꯠꯀꯤ ꯑꯦꯛꯖꯥꯃꯤꯅꯦꯁꯟ ꯁ꯭ꯇꯦꯟꯗꯤꯡ ꯀꯃꯤꯇꯤꯅ ꯈꯟꯅꯔꯕ ꯃꯇꯨꯡꯗ ꯋꯥꯔꯦꯞ ꯑꯁꯤ ꯂꯧꯕꯅꯤ ꯍꯥꯏꯔꯤ꯫ ꯂꯣꯏꯅꯅ ꯐꯣꯔꯊ ꯁꯦꯃꯤꯁꯇꯔꯒꯤ ꯂꯦꯝꯍꯧꯔꯤꯕ ꯄꯦꯄꯔꯁꯤꯡ ꯗꯤꯄꯥꯔꯠꯃꯦꯟꯠꯅ ꯈꯟꯅꯔꯕ ꯃꯇꯨꯡ ꯑꯣꯛꯇꯣꯕꯔ 18ꯀꯤ ꯃꯇꯨꯡꯗ ꯑꯦꯛꯖꯥꯃꯤꯅꯦꯁꯟ ꯄꯥꯡꯊꯣꯛꯅꯕ ꯔꯤꯁꯦꯗ꯭ꯌꯨꯜ ꯇꯧꯔꯛꯄ ꯌꯥꯏ ꯍꯥꯏꯔꯤ꯫ ꯑꯃꯗꯤ ꯑꯣꯟꯂꯥꯏꯟ ꯑꯣꯏꯅ ꯊꯥꯒꯗꯧꯔꯤꯕ ꯑꯦꯛꯖꯥꯃꯤꯅꯦꯁꯟ ꯑꯁꯤꯗ ꯃꯃꯥꯡꯒꯤ ꯑꯣꯟꯂꯥꯏꯟ ꯑꯦꯛꯖꯥꯃꯤꯅꯦꯁꯟ ꯊꯥꯕꯗ ꯆꯠꯅꯈꯤꯕ ꯀꯥꯡꯂꯣꯟꯁꯤꯡ ꯑꯗꯨ ꯑꯗꯨꯃꯛ ꯆꯠꯅꯒꯅꯤ ꯑꯃꯁꯨꯡ ꯏꯝꯄ꯭ꯔꯨꯚꯃꯦꯟꯠ ꯑꯦꯛꯖꯥꯃꯤꯅꯦꯁꯟꯒꯤ ꯑꯣꯏꯅꯗꯤ ꯃꯁꯥ ꯃꯁꯥꯒꯤ ꯗꯤꯄꯥꯔꯠꯃꯦꯟꯠꯇ ꯑꯣꯐꯂꯥꯏꯟ ꯑꯣꯏꯅ ꯇꯧꯒꯅꯤ ꯍꯥꯏꯔꯤ꯫ ꯑꯣꯛꯇꯣꯕꯔ 30ꯗꯒꯤ ꯍꯧꯗꯨꯅ ꯅꯣꯕꯦꯝꯕꯔ 3 ꯐꯥꯎꯕ ꯐꯇꯣꯔꯗꯥ ꯃꯜꯇꯤꯄꯔꯄꯁ ꯍꯣꯜ, ꯃꯥꯔꯒꯥꯎ, ꯒꯣꯋꯥꯗ ꯄꯥꯡꯊꯣꯛꯀꯗꯧꯔꯤꯕ 37ꯁꯨꯕ ꯅꯦꯁꯅꯦꯜ ꯒꯦꯝꯁꯇ ꯃꯅꯤꯄꯨꯔ ꯁ꯭ꯇꯦꯠꯀꯤ ꯃꯍꯨꯠ ꯁꯤꯟꯗꯨꯅ ꯅꯨꯄꯥꯒꯤ ꯁꯦꯄꯥꯛ ꯇꯥꯀ꯭ꯔꯣ ꯃꯁꯥꯟꯅꯗ ꯁꯔꯨꯛ ꯌꯥꯔꯨꯅꯕ ꯑꯣꯜ ꯃꯅꯤꯄꯨꯔ ꯁꯦꯄꯥꯛ ꯇꯥꯀ꯭ꯔꯣ ꯑꯦꯁꯣꯁꯤꯑꯦꯁꯟ, ꯑꯝꯁꯇꯥꯅ ꯁꯤꯟꯗꯨꯅ ꯍꯧꯈꯤꯕ ꯑꯣꯛꯇꯣꯕꯔ 4ꯗ ꯑꯅꯤꯁꯨꯕ ꯐꯦꯖꯀꯤ ꯑꯣꯏꯅ coaching cum open trial selection ꯑꯃ ꯄꯥꯡꯊꯣꯛꯈꯤꯕ ꯑꯗꯨꯗ ꯁꯥꯟꯅꯔꯣꯏ ꯄꯨꯟꯅ 28 ꯈꯜꯂꯦ ꯍꯥꯏꯔꯤ꯫ ꯑꯣꯜ ꯃꯅꯤꯄꯨꯔ ꯁꯦꯄꯥꯛ ꯇꯥꯀ꯭ꯔꯣ ꯑꯦꯁꯣꯁꯤꯑꯦꯁꯟ, ꯑꯝꯁꯇꯥꯒꯤ ꯖꯦꯅꯔꯦꯜ ꯁꯦꯀ꯭ꯔꯦꯇꯔꯤ ꯄꯤ ꯗꯨꯔꯖꯤꯠ ꯁꯤꯡꯅ ꯊꯥꯗꯣꯔꯛꯄ ꯆꯦꯔꯣꯜ ꯑꯃꯗ ꯋꯥꯐꯝ ꯑꯁꯤ ꯄꯜꯂꯗꯨꯅ, ꯈꯜꯂꯕ ꯁꯥꯟꯅꯔꯣꯏꯁꯤꯡꯅ ꯊꯥ ꯑꯁꯤꯒꯤ 7ꯀꯤ ꯑꯌꯨꯛ ꯄꯨꯡ 7 ꯇꯥꯕ ꯃꯇꯝꯗ ꯈꯨꯃꯟ ꯂꯝꯄꯥꯛ ꯏꯟꯗꯣꯔ ꯁ꯭ꯇꯦꯗꯤꯌꯝꯗ ꯂꯥꯛꯇꯨꯅ ꯑꯝꯁꯇꯥꯒꯤ ꯖꯦꯅꯔꯦꯜ ꯁꯦꯀ꯭ꯔꯦꯇꯔꯤ ꯄꯤ ꯗꯨꯔꯖꯤꯠꯇ ꯔꯤꯄꯣꯔꯠ ꯇꯧꯔꯅꯕ ꯆꯦꯔꯣꯜ ꯑꯁꯤꯅ ꯈꯪꯍꯜꯂꯛꯂꯤ꯫ ꯈꯜꯂꯕ ꯁꯥꯟꯅꯔꯣꯏꯁꯤꯡ ꯑꯗꯨꯗꯤ ꯀꯦ ꯀꯨꯃꯥꯔꯖꯤꯠ, ꯍꯦꯄꯤꯁꯟ ꯇꯤ.ꯑꯩꯆ., ꯏ ꯕꯤꯀꯥꯁ, ꯇꯤ ꯕꯤꯔꯕꯜ, ꯗꯕ꯭ꯂꯤꯎ ꯖꯣꯟꯁꯟ, ꯑꯅꯤꯁ H., M Sushil Kumar, M ꯅꯅꯥꯎ, ꯑꯦꯜ ꯑꯃꯔꯖꯤꯠ, ꯀꯦ.ꯑꯩꯆ. ꯍꯣꯂꯦꯟꯗ꯭ꯔꯣ, ꯑꯦꯜ ꯆꯤꯡꯂꯦꯟ, ꯇꯔꯨꯟ ꯀꯦ.ꯑꯩꯆ., ꯀꯦ.ꯑꯦꯁ.ꯑꯩꯆ. ꯏꯅꯥꯎꯆꯥ, ꯇꯤ ꯒꯣꯄꯦꯟ, ꯑꯩꯆ. ꯔꯣꯕꯔꯠ, ꯀꯦ.ꯑꯩꯆ. ꯅꯤꯀꯦꯟ, ꯑꯦꯝ ꯔꯤꯁꯤꯀꯥꯟꯇ, ꯖꯣꯟꯁꯟ ꯑꯆꯣꯝ, ꯑꯁꯣꯛ ꯑꯦꯝ., ꯑꯦꯜ ꯂꯟꯆꯦꯟꯕ, ꯁꯤ.ꯑꯩꯆ. ꯑꯥꯅꯟ, ꯑꯦ. ꯄ꯭ꯔꯤꯌꯣꯖꯤꯠ ꯁꯔꯃ, ꯏ ꯑꯃꯨꯖꯥꯎ, ꯑꯦꯝ ꯀꯦꯟꯁꯟ, ꯁꯒꯔ ꯑꯦꯝ., ꯑꯩꯆ. ꯑꯔꯨꯟ ꯀꯨꯃꯥꯔ, ꯏ ꯂꯣꯈꯣꯟ ꯑꯃꯗꯤ ꯑꯦꯜ ꯖꯣꯅꯤ꯫ ꯅꯥꯀꯜ ꯑꯃꯔꯣꯝꯗ, ꯑꯦꯁꯣꯁꯤꯑꯦꯁꯟ ꯑꯁꯤꯒꯤ ꯑꯦꯅꯨꯑꯦꯜ ꯖꯦꯅꯔꯦꯜ ꯕꯣꯗꯤꯒꯤ ꯃꯤꯐꯝ ꯑꯃ ꯂꯥꯛꯂꯤꯕ ꯅꯣꯕꯦꯝꯕꯔ 19ꯗ ꯍꯩꯉꯥꯡ ꯃꯈꯥ ꯂꯩꯀꯥꯏꯗ ꯂꯩꯕ ꯑꯥꯏ.ꯑꯦꯝ.ꯑꯦꯁ.ꯌꯨ.ꯁꯤ ꯀ꯭ꯂꯕꯇ ꯄꯥꯡꯊꯣꯛꯂꯒꯅꯤ ꯍꯥꯏꯔꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎꯁꯤꯡ ꯑꯃꯨꯛ ꯍꯟꯅ ꯄꯤꯖꯔꯤ꯫ ꯃꯍꯦꯁꯣꯔ ꯊꯧꯅꯥꯎꯖꯝ ꯏꯝꯐꯥꯜꯗ ꯊꯣꯔꯛꯂꯦ꯫ ꯃꯁꯤꯡ ꯌꯥꯝꯂꯕ ꯃꯤꯌꯥꯝꯅ ꯑꯦꯌꯔꯄꯣꯔꯠꯇ ꯂꯩ ꯄꯔꯦꯡ ꯍꯨꯛꯇꯨꯅ ꯍꯔꯥꯎ ꯇꯌꯥꯝꯅ ꯑꯣꯛꯈ꯭ꯔꯦ꯫ ꯃꯅꯤꯄꯨꯔꯗ ꯊꯣꯛꯂꯤꯕ ꯂꯥꯟ ꯑꯁꯤ ꯃꯩꯇꯩ ꯃꯤꯇꯩ ꯁꯦꯗꯨꯜ ꯇ꯭ꯔꯥꯏꯕ ꯗꯤꯃꯥꯟꯒ ꯃꯔꯤ ꯑꯃꯠꯇ ꯂꯩꯅꯗꯦ꯫ ꯑꯔꯣꯟꯕ ꯑꯦꯖꯦꯟꯗꯥ ꯀꯌꯥ ꯃꯅꯨꯡꯗ ꯊꯝꯂꯒ ꯑꯁꯨꯝꯅ ꯁꯤꯟꯗꯨꯅ ꯆꯠꯈꯤꯕ ꯈꯣꯡꯆꯠꯇꯒꯤ ꯆꯤꯟ ꯀꯨꯀꯤ ꯖꯣꯁꯅ ꯍꯧꯔꯛꯈꯤꯕꯅꯤ ꯍꯥꯏꯅ ꯑꯦꯁ.ꯇꯤ.ꯖꯤ.ꯁꯤ.ꯑꯦꯝꯅ ꯍꯥꯏꯈ꯭ꯔꯦ꯫ ꯑꯃꯗꯤ ꯃꯅꯤꯄꯨꯔ ꯁ꯭ꯇꯦꯠ ꯔꯨꯔꯦꯜ ꯂꯥꯏꯚꯂꯤꯍꯨꯗ ꯃꯤꯁꯟꯅ ꯔꯤꯂꯤꯐ ꯀꯦꯝꯞꯁꯤꯡꯗ ꯂꯩꯔꯤꯕ ꯑꯉꯥꯡꯁꯤꯡꯒꯤ ꯆꯤꯟꯖꯥꯛꯇ ꯃꯆꯤ ꯑꯣꯏꯕ ꯑꯋꯥꯠꯄꯁꯤꯡ ꯃꯦꯟꯈꯠꯅꯕ ꯃꯃꯥꯁ ꯅ꯭ꯌꯨꯇ꯭ꯔꯤꯃꯤꯛꯁ ꯄꯨꯊꯣꯛꯈ꯭ꯔꯦ꯫ ꯍꯧꯖꯤꯛꯀꯤ ꯑꯣꯏꯅꯗꯤ ꯅꯣꯔꯠ ꯏꯁ꯭ꯠ ꯋꯤꯟꯗꯣꯅ ꯄꯤꯖꯕ ꯃꯅꯤꯄꯨꯔꯤ ꯄꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯑꯃꯨꯛ ꯍꯟꯅ ꯈꯨꯔꯨꯝꯖꯔꯤ꯫